ꯍꯦꯜꯂꯣ ꯒꯥꯏꯁ ꯍꯥꯏꯅ ꯍꯥꯏꯕ ꯅꯪꯕꯣ? ꯍꯥꯏ ꯃꯌꯥꯝ꯫ ꯃꯌꯥꯝ ꯀꯨꯏꯔꯕꯒꯤ ꯃꯇꯨꯡꯗ ꯚꯤꯗꯤꯑꯣ ꯑꯃꯃꯨꯛ ꯄꯨꯔ ꯂꯥꯛꯆꯔꯦ ꯃꯌꯥꯝ꯫ ꯉꯍꯥꯟ ꯑꯩꯅ ꯑꯅꯧꯕ ꯚꯤꯗꯤꯑꯣ ꯑꯃꯨꯛ ꯀꯨꯏꯔꯕꯒꯤ ꯇꯨꯡꯗ ꯑꯃ ꯊꯥꯒꯠꯈꯤꯕꯗꯣ ꯚ꯭ꯌꯨꯅꯦꯅ ꯑꯃꯈꯛꯇꯪ ꯑꯅꯤꯈꯛꯇꯪ ꯌꯦꯡꯕꯤꯔꯒ, ꯑꯗꯒꯤ ꯂꯥꯏꯛꯁꯨ ꯄꯤꯕꯤꯔꯛꯇꯦ, ꯀꯃꯦꯟꯁꯨ ꯀꯩꯝ ꯍꯥꯏꯕꯤꯔꯛꯇꯦ꯫ ꯏꯀꯥꯏ ꯊꯤꯗ꯭ꯔꯦ꯫ ꯑꯩꯒꯤ ꯁꯕꯁꯀ꯭ꯔꯥꯏꯕꯔ ꯀꯥꯏ ꯀꯥꯏ ꯃꯥꯡꯈ꯭ꯔꯒꯦ? ꯑꯩꯁꯨ ꯃꯥꯡꯉꯨꯔꯦ꯫ ꯀꯞꯅꯤꯡꯉꯦ꯫ ꯃꯌꯥꯝ, ꯑꯩ ꯍꯧꯖꯤꯛ ꯏꯁꯤꯡ ꯆꯥꯎꯕꯒꯤ, ꯏꯁꯤꯡ ꯌꯥꯝ ꯀꯟꯅ ꯆꯥꯎꯕꯗꯤ ꯑꯣꯏꯗꯦꯕꯀꯣ꯫ ꯉꯥ ꯐꯥꯏꯕꯀꯣ, ꯉꯥꯈꯥ ꯈꯔ ꯐꯥꯏꯕꯀꯣ꯫ ꯃꯌꯥꯝ ꯎꯠꯂꯛꯀꯦꯕꯀꯣ, ꯌꯦꯡꯉꯨꯀꯣ꯫ ꯃꯥꯏꯒꯗꯤ ꯑꯗꯨꯝ ꯇꯨꯝꯕꯗ ꯇꯧꯔꯦ, ꯇꯣꯂꯨꯝꯃꯨꯅꯤ ꯄꯨꯔꯥ꯫ ꯅꯠꯇꯕ ꯀꯩ ꯕꯗꯥꯁꯇ ꯇꯧꯔꯅꯦ꯫ ꯃꯈꯨꯠ ꯗꯥꯁ ꯇꯧꯔꯅꯦ꯫ ꯍꯧꯖꯤꯛꯀꯥꯟꯒꯤ ꯅ꯭ꯌꯨ ꯚꯤꯗꯤꯑꯣ ꯔꯤꯜꯁꯅꯦ, ꯑꯝꯇ ꯇꯧꯔꯅꯦ ꯅꯅꯥ꯫ ꯑꯝꯇ ꯐꯖꯅ ꯇꯧꯔꯣꯕ꯫ ꯀꯩꯕꯣ? ꯀꯃꯥꯏꯅ ꯇꯧꯕꯗꯣ? ꯑꯝꯇ ꯍꯧꯖꯤꯛꯀꯤ ꯔꯤꯜꯁ, ꯍꯧꯖꯤꯛ ꯀꯟꯅ ꯅꯧꯅ ꯅꯝꯅꯔꯤꯕ, ꯚꯥꯏꯔꯦꯜ ꯆꯠꯂꯤꯕ ꯔꯤꯜꯁꯁꯤꯡꯗ ꯑꯩꯈꯣꯏ ꯑꯗꯨꯝ ꯁꯥꯔꯛꯑꯣ, ꯑꯗꯨ ꯆꯥ ꯇꯝꯕꯅ ꯑꯝꯇ ꯊꯒꯥꯏꯔꯛꯑꯣꯅꯦ꯫ ꯏꯁꯩ ꯁꯛꯑꯣ ꯀꯟꯅ꯫ ꯍꯣꯏꯅꯦ꯫ ꯏꯁꯩꯗꯨ ꯀꯟꯅ ꯀꯟꯅ ꯁꯛꯂꯛꯑꯣꯃꯤꯅꯦ꯫ ꯏꯀ ꯇꯨꯝꯕ, ꯏꯀ ꯇꯨꯝꯕ, ꯍꯥꯏꯒ ꯇꯨꯝꯕ꯫ ꯑꯩ ꯁꯛꯄ ꯍꯩꯇꯔꯦ꯫ ꯒꯨꯗ, ꯌꯥꯝ ꯍꯩꯔꯦ ꯏꯆꯥ ꯇꯝꯕꯅ꯫ ꯑꯗꯣ ꯃꯌꯥꯝ ꯉꯥ ꯑꯣꯠꯆꯜꯂꯛꯀꯦ꯫ ꯍꯧꯖꯤꯛ ꯏꯟ ꯏꯁꯤꯡ ꯈꯔ ꯈꯔ ꯆꯥꯎꯔꯤ ꯆꯥꯎꯔꯤ ꯇꯧꯕꯁꯤꯗ ꯐꯥꯔꯛꯄ ꯉꯥꯅꯦ ꯃꯌꯥꯝ꯫ ꯌꯦꯡꯍꯜꯂꯛꯀꯦ꯫ ꯇꯣꯡꯍꯟꯕꯤ ꯑꯆꯧꯕ ꯃꯄꯤ ꯑꯃꯁꯨ ꯐꯥꯖꯩ ꯍꯥꯏꯖ ꯇꯥꯔꯦ ꯃꯌꯥꯝ꯫ ꯌꯥꯝ ꯅꯨꯡꯉꯥꯏ ꯍꯥꯏꯇꯥꯔꯦ꯫ ꯏꯟꯁꯤꯗ ꯂꯧꯔꯛꯄ ꯃꯇꯝꯁꯤꯗ ꯀꯌꯥꯒꯤ ꯃꯇꯤꯛ ꯅꯨꯡꯉꯥꯏꯔꯦ ꯃꯌꯥꯝ꯫ ꯉꯥꯁꯦ ꯃꯈꯜ ꯂꯣꯏ ꯁꯨꯔꯦ꯫ ꯉꯥꯁꯦꯞ ꯌꯥꯎꯔꯦ, ꯐꯥꯕꯧ ꯉꯥ ꯌꯥꯎꯔꯦ, ꯇꯨꯡꯍꯟꯕꯤ ꯌꯥꯎꯔꯦ, ꯉꯥꯃꯨ ꯌꯥꯎꯔꯦ, ꯑꯗꯒꯤ ꯉꯥꯀꯤꯖꯧꯁꯨ ꯌꯥꯎꯔꯦ, ꯉꯥꯈꯥ ꯂꯣꯏ ꯌꯥꯎꯔꯦ ꯃꯌꯥꯝ꯫ ꯁꯤ ꯅꯨꯡꯗꯥꯡ ꯊꯣꯡꯅꯕꯒꯤ ꯁꯦꯝ ꯁꯥꯔꯒꯦ ꯃꯌꯥꯝ꯫ ꯃꯌꯥꯝ ꯂꯦꯞꯇꯅ ꯚꯤꯗꯤꯑꯣ ꯑꯗꯨꯝ ꯊꯥꯒꯠꯂꯛꯅꯕ ꯍꯣꯠꯅꯖꯒꯦꯕꯀꯣ ꯃꯌꯥꯝ꯫ ꯑꯩꯁꯦ ꯚꯤꯗꯤꯑꯣ ꯊꯥꯒꯠꯄꯁꯦ ꯀꯩ ꯍꯥꯏꯇꯥꯔꯦ, ꯏꯔꯥꯡꯒ ꯀꯩꯒ ꯃꯌꯥꯝ ꯇꯧꯁꯟꯈꯤꯕꯒ ꯀꯩꯒ ꯑꯗꯨꯝ ꯚꯤꯗꯤꯑꯣꯗꯣ ꯅꯝꯕꯗꯣ ꯑꯗꯨꯝ ꯑꯩꯅ ꯑꯗꯨꯝ ꯀꯩ ꯇꯧꯕꯒꯤꯀꯣ, ꯑꯗꯨꯝ ꯁꯪꯒ ꯁꯪꯗꯕ ꯀꯩꯒ, ꯑꯗꯒꯤ ꯌꯥꯝ ꯊꯤꯅ ꯀꯟꯅꯅꯁꯨ ꯅꯥꯔꯨꯔꯦ ꯃꯌꯥꯝ꯫ ꯑꯗꯨꯒ ꯚꯤꯗꯤꯑꯣꯁꯦ ꯑꯗꯨꯝ ꯅꯝꯈꯤꯗ꯭ꯔꯕꯅꯦꯕꯀꯣ ꯃꯌꯥꯝ꯫ ꯑꯗꯣ ꯍꯟꯗꯛꯇꯤ ꯑꯗꯨꯝ ꯃꯊꯪ ꯃꯊꯪ ꯅꯝꯖꯔꯛꯀꯦ ꯃꯌꯥꯝ꯫ ꯃꯌꯥꯝꯅ ꯁꯞꯄꯣꯔꯠ ꯇꯧꯕꯤꯌꯨ, ꯂꯦꯞꯇꯅ ꯁꯞꯄꯣꯔꯠ ꯇꯧꯕꯤꯌꯨ ꯃꯌꯥꯝ꯫ ꯑꯩ ꯁꯛ ꯌꯥꯝ ꯐꯖꯊꯣꯛꯑꯕꯅꯦ ꯌꯦꯡꯉꯣ, ꯍꯥꯟꯅꯗꯒꯤ ꯌꯥꯝ ꯈꯦꯠꯅꯔꯕꯅꯦ ꯌꯦꯡꯉꯣ ꯇꯣ ꯃꯌꯥꯝ꯫ ꯐꯖꯔꯗ꯭ꯔꯥ? ꯌꯥꯔꯦ꯫ ꯃꯌꯥꯝ ꯆꯨꯕꯒꯤ ꯏꯁꯤꯡ ꯆꯥꯎꯈꯤꯕ꯫ ꯑꯩꯈꯣꯏꯗꯤ ꯏꯁꯤꯡ ꯌꯥꯝ ꯆꯥꯎꯕꯗꯤ ꯑꯣꯏꯗꯦ꯫ ꯀꯩꯅꯣ ꯇꯧꯒꯦ, ꯍꯥ? ꯁꯪꯒꯣꯝ ꯍꯥꯞꯄꯒꯤ ꯀꯧꯇꯥꯗꯤ? ꯃꯌꯥꯝ ꯁꯪꯒꯣꯝ ꯂꯧꯔꯨꯈꯤꯒꯦ ꯃꯌꯥꯝ꯫ ꯑꯗꯨꯒ ꯍꯧꯖꯤꯛ ꯏꯁꯤꯡ ꯈꯔ, ꯑꯩꯈꯣꯏꯗꯤ ꯏꯁꯤꯡ ꯌꯥꯝ ꯆꯥꯎꯕꯗꯤ ꯑꯣꯏꯗꯦꯕꯀꯣ, ꯑꯗꯨ ꯑꯣꯏꯔꯁꯨ ꯑꯩꯈꯣꯏ ꯚ꯭ꯌꯨꯗꯣ ꯍꯥꯏꯐꯦꯠꯇꯪ ꯆꯦꯔꯪꯁꯤꯒ꯫ ꯆꯦꯔꯪꯁꯤ ꯁꯪꯒꯣꯝ ꯍꯥꯄꯛꯅꯕꯅꯦ ꯇꯧꯔꯤꯁꯦ ꯌꯦꯡꯉꯣ꯫ ꯆꯦꯔꯪꯁꯤ ꯁꯪꯒꯣꯝ ꯍꯥꯄꯛꯅꯕ ꯆꯦꯔꯪꯅꯦ꯫ ꯚ꯭ꯌꯨꯁꯦ ꯌꯦꯡꯉꯣꯅꯦ꯫ ꯌꯥꯝ ꯐꯖꯗ꯭ꯔꯥ ꯃꯌꯥꯝ? ꯚ꯭ꯌꯨꯁꯦ ꯌꯥꯝ ꯐꯖꯗ꯭ꯔꯥ? ꯑꯩꯈꯣꯏ ꯌꯨꯝꯗꯩ ꯊꯣꯡꯒꯥꯟ ꯊꯣꯛꯂꯛꯏꯅꯦꯕꯀꯣ ꯃꯌꯥꯝ꯫ ꯚ꯭ꯌꯨ ꯐꯖꯩ, ꯑꯗꯒꯤ ꯏꯟ ꯆꯤꯡꯉꯨꯕꯒꯤ ꯐꯤꯕꯝ ꯃꯨꯔꯇꯤꯁꯤꯁꯨ ꯐꯖꯕꯗ ꯂꯣꯏꯔꯦ ꯃꯌꯥꯝ꯫ ꯏꯟ ꯆꯤꯡꯉꯨꯕꯒꯤ ꯂꯣꯏꯔꯦ ꯑꯝꯇꯣꯏꯕ꯫ ꯃꯌꯥꯝ ꯀꯨꯏꯔꯦ ꯚꯤꯗꯤꯑꯣ ꯊꯥꯒꯠꯇꯕ, ꯑꯗꯨꯅ ꯃꯌꯥꯝꯅ ꯂꯦꯞꯇꯅ ꯁꯞꯄꯣꯔꯠ ꯇꯧꯕꯤꯌꯣ꯫ ꯑꯩ ꯚꯤꯗꯤꯑꯣꯗꯣ ꯑꯗꯨꯝ ꯁꯤꯗꯩꯗꯤ ꯑꯗꯨꯝ ꯈꯔ ꯈꯔ ꯑꯗꯨꯝ ꯊꯥꯒꯠꯆꯔꯛꯑꯒꯦ꯫ ꯃꯌꯥꯝꯅ ꯅꯨꯡꯁꯤꯕꯤꯗꯨꯅ, ꯚ꯭ꯌꯨꯗꯤ ꯈꯔ ꯈꯔ ꯌꯦꯡꯕ ꯍꯧꯋꯦꯕꯨ, ꯂꯥꯏꯛꯇꯤ ꯁꯨꯡꯄꯤ ꯄꯤꯗꯕꯒꯨꯝ ꯀꯩꯒꯨꯝ ꯑꯗꯨꯝ ꯇꯧꯁꯜꯂꯛꯄ ꯍꯥꯏꯇꯥꯔꯦꯅꯦ꯫ ꯍꯥꯏꯗꯤ ꯑꯩꯅꯁꯨ ꯚꯤꯗꯤꯑꯣ ꯊꯥꯒꯠꯇ꯭ꯔꯕ ꯀꯨꯏꯔꯕꯅꯤꯅꯀꯣ, ꯑꯗꯒꯤ ꯑꯩꯗꯤ ꯑꯅꯝꯕꯅꯁꯨ ꯚ꯭ꯌꯨꯁꯦ ꯌꯥꯝ ꯌꯥꯝꯕ ꯑꯣꯏꯗꯦꯕꯀꯣ ꯑꯩ ꯚꯤꯗꯤꯑꯣꯁꯦ꯫ ꯑꯗꯣ ꯃꯌꯥꯝꯅ ꯀꯩ ꯍꯥꯏꯇꯥꯔꯦ, ꯑꯗꯨꯝ ꯃꯇꯝ ꯃꯇꯝꯒꯤ ꯑꯗꯨꯝ ꯚꯤꯗꯤꯑꯣ ꯑꯗꯨꯝ ꯅꯝꯕ ꯉꯝꯅꯕꯗꯣ ꯑꯗꯨꯝ ꯍꯣꯠꯅꯖꯔꯛꯀꯦ ꯃꯌꯥꯝ꯫ ꯉꯥꯜꯂꯦ꯫ ꯉꯥꯜꯂꯦ꯫ ꯍꯧꯖꯤꯛꯀꯤ ꯚ꯭ꯌꯨ ꯈꯨꯐꯖꯗꯤ ꯂꯩꯇ꯭ꯔꯦ꯫ ꯁꯨꯃꯥꯏꯅ ꯁꯦꯜꯐꯤꯒꯤ ꯇꯥꯏꯞ ꯇꯧꯕ ꯅꯠꯇꯕꯤꯗ ꯑꯍꯥꯟꯕꯒꯤ ꯚ꯭ꯌꯨꯗꯣ ꯌꯥꯝ ꯐꯖꯗ꯭ꯔꯣꯅꯦ ꯃꯌꯥꯝ? ꯁꯪꯇ꯭ꯔꯤꯛ ꯁꯪꯉꯒ ꯌꯥꯝ ꯊꯤ ꯐꯖꯕ ꯍꯥꯏꯇꯥꯔꯦꯅꯦ꯫ ꯁꯣ ꯌꯥꯝ ꯐꯖꯗ꯭ꯔꯣ? ꯁꯨꯃꯥꯏꯅ ꯅꯝꯀꯠꯄꯁꯤꯗ ꯅꯥꯎꯕꯤ, ꯑꯁ, ꯈꯨꯐꯖ ꯑꯃ ꯂꯩꯇ꯭ꯔꯦ꯫ ꯚ꯭ꯌꯨ ꯈꯨꯐꯖꯗꯤ ꯂꯩꯇ꯭ꯔꯦ, ꯁꯪꯇ꯭ꯔꯤꯛ ꯁꯪꯉꯒ꯫ ꯋꯥꯎ, ꯚꯦꯔꯤ ꯅꯥꯏꯁ ꯃꯌꯥꯝ꯫ ꯑꯩꯈꯣꯏ ꯈꯨꯡꯒꯪꯁꯦ ꯌꯥꯝ ꯐꯖꯗ꯭ꯔꯥ? ꯀꯣꯏꯂꯥꯒ ꯊꯥꯔꯕꯅꯦ ꯃꯌꯥꯝ꯫ ꯄꯨꯟꯁꯤꯗ ꯀꯣꯏꯂꯥꯒꯁꯦ ꯊꯥꯕ ꯐꯪꯉꯔꯣꯏ, ꯀꯣꯏꯂꯥꯒꯁꯦ ꯆꯠꯄ ꯐꯪꯉꯔꯣꯏꯅ ꯈꯜꯂꯝꯕꯅꯦ, ꯑꯗꯨꯕꯨ ꯊꯥꯗꯤ ꯊꯥꯔꯦ ꯃꯌꯥꯝ꯫ ꯑꯗꯨꯒ ꯐꯖꯕ ꯂꯩ ꯑꯃ ꯎꯠꯂꯛꯀꯦ꯫ ꯆꯦꯡ꯫ ꯌꯥꯝ ꯐꯖꯕꯅꯦ ꯁꯤꯁꯦ꯫ ꯑꯁꯤꯁꯤꯒꯤ ꯂꯩꯁꯤꯒꯤ ꯃꯈꯣꯡꯗ ꯇꯨꯝꯕꯁꯦ ꯐꯠꯇꯦ ꯀꯥꯏꯅ ꯍꯥꯏꯅꯕꯅꯦ ꯑꯍꯟꯈꯩꯅ꯫ ꯃꯉꯥ ꯑꯗꯨꯝ ꯍꯧꯒꯠꯅꯗꯦꯅ꯫ ꯐꯗꯤ ꯌꯥꯝ ꯐꯖꯕꯗꯣ꯫ ꯆꯦꯔꯩꯒ ꯃꯥꯟꯗ꯭ꯔꯥ? ꯀꯩ ꯃꯃꯤꯡꯅꯣꯝ ꯍꯥꯏꯕꯅꯦ, ꯀꯥꯎ꯫ ꯁꯪꯒꯣꯝ ꯂꯧ ꯆꯠꯂꯤꯅꯦ ꯃꯌꯥꯝ, ꯚ꯭ꯌꯨ ꯈꯨꯐꯖꯗꯤ ꯂꯩꯇ꯭ꯔꯦ꯫ ꯈꯨꯐꯖ ꯑꯃ꯫ ꯑꯁ, ꯑꯩꯈꯣꯏ ꯁ꯭ꯀꯨꯜ ꯂꯝꯄꯥꯛꯅꯤ ꯌꯦꯡꯉꯣ, ꯑꯩꯈꯣꯏ ꯊꯣꯡꯒꯥꯟꯒꯤ ꯃꯌꯥꯝ꯫ ꯐꯖꯕ ꯂꯣꯏꯔꯦ, ꯊꯩꯕꯣꯡ ꯑꯁꯤ ꯄꯥꯜꯂꯤꯁꯦ ꯌꯦꯡꯉꯣ꯫ ꯅꯥꯎꯕꯤꯒꯤ ꯂꯨꯈꯝ ꯑꯣꯏꯅ ꯅꯝꯕꯤꯔꯛꯀꯦ, ꯑꯩꯈꯣꯏ ꯅꯥꯎꯕꯤꯒꯤ ꯂꯨꯈꯝ꯫ ꯑꯩꯈꯣꯏ ꯅꯥꯎꯕꯤꯒꯤ ꯂꯨꯈꯝ꯫ ꯑꯁ, ꯃꯌꯥꯝ ꯇꯨ, ꯁꯤ ꯀꯩꯅꯣ ꯈꯪꯕ꯭ꯔꯣ? ꯍꯩꯕꯤ ꯃꯅꯥꯅꯤꯀꯣ ꯃꯌꯥꯝ꯫ ꯋꯥꯎ, ꯍꯩꯕꯤ ꯃꯅꯥꯁꯦ ꯑꯅꯧꯕꯁꯦ ꯁꯤꯡꯖꯨ ꯐꯖꯅ ꯁꯨꯔꯗꯤ ꯀꯌꯥꯝ ꯍꯥꯎꯅꯤ ꯌꯦꯡꯉꯣ꯫ ꯀꯦꯃꯦꯔꯥꯒ ꯂꯣꯏ ꯋꯥꯎ꯫ ꯍꯩꯕꯤ ꯃꯅꯥꯁꯦ ꯁꯤꯡꯖꯨ ꯁꯨꯔꯗꯤ ꯍꯥꯎꯅꯤ꯫ ꯌꯥꯝ ꯊꯤ ꯐꯖꯕꯅꯦ ꯑꯩꯈꯣꯏ ꯁ꯭ꯋꯥꯏ ꯂꯩꯀꯥꯏꯒꯤ ꯚ꯭ꯌꯨꯁꯦ ꯌꯥꯝ ꯐꯖꯕꯅꯦ ꯃꯌꯥꯝ꯫ ꯚ꯭ꯌꯨ ꯑꯣꯏ ꯌꯦꯡꯉꯣ ꯍꯥꯏꯇꯥꯔꯦ, ꯑꯅꯧꯕ ꯚꯤꯗꯤꯑꯣꯗꯤ ꯁꯤ ꯊꯩꯕꯣꯡ ꯄꯥꯝꯕꯤ ꯑꯃꯗ ꯍꯧꯔꯤꯗꯣ꯫ ꯌꯥꯝ ꯐꯖꯕ ꯍꯥꯏꯇꯥꯔꯦ, ꯅꯨꯡꯗꯥꯡꯋꯥꯏꯔꯝꯒꯤ ꯋꯦꯗꯔꯁꯤꯒꯤ ꯀꯩ ꯍꯥꯏꯇꯥꯔꯦ, ꯚ꯭ꯌꯨꯁꯦ ꯌꯥꯝ ꯐꯖꯕ ꯍꯥꯏꯇꯥꯔꯦ ꯃꯌꯥꯝ꯫ ꯀꯨꯏꯔꯕꯒꯤ ꯇꯨꯡꯗ ꯚꯤꯗꯤꯑꯣ ꯊꯥꯒꯠꯈꯤꯗ꯭ꯔꯕꯒꯤ ꯃꯇꯨꯡꯁꯤꯗ꯫ ꯁꯣ ꯁꯣꯝꯗ ꯄꯞꯖꯤꯒꯤ ꯑꯩꯒꯤ ꯍꯦꯔꯣ ꯀꯩꯕ, ꯄꯞꯖꯤꯗ ꯉꯥꯎꯕꯤ ꯑꯩꯒꯤ ꯍꯦꯔꯣ ꯇꯧ ꯂꯩꯔꯦ꯫ ꯑꯃꯨꯛ ꯌꯦꯡꯉꯣ꯫ ꯀꯣꯛ ꯀꯣꯛꯑꯗꯅ ꯂꯤꯛꯁꯨ ꯌꯥꯎꯗꯦ꯫ ꯃꯌꯥꯝ, ꯑꯗꯨꯒ ꯅꯣꯡꯉꯥꯜꯂꯀꯥꯟꯗ ꯏꯁꯤꯡ ꯆꯥꯎꯋꯦ꯫ ꯏꯁꯤꯡ ꯆꯥꯎꯕꯗꯨꯗ ꯑꯗꯨꯝ ꯌꯥꯝ ꯆꯥꯎꯕꯗꯤ ꯑꯣꯏꯗꯦ꯫ ꯑꯗꯨꯗ ꯑꯩꯈꯣꯏ ꯏꯃꯥꯟꯅꯕꯤꯒ ꯑꯃꯨꯛ ꯋꯥꯍꯩ ꯐꯥꯕ ꯆꯠꯂꯦꯕꯀꯣ ꯃꯌꯥꯝ꯫ ꯑꯗꯣ ꯋꯥꯍꯩꯗꯣ ꯑꯗꯨꯝ ꯐꯥꯔꯛꯑꯦ ꯃꯌꯥꯝ꯫ ꯅꯨꯡꯉꯥꯏꯈ꯭ꯔꯖꯥꯠꯅꯤ ꯋꯥꯍꯩ ꯐꯥꯕ꯫ ꯈꯨꯖꯥꯏ ꯀꯣꯜꯂꯒ, ꯈꯨꯖꯥꯏ ꯀꯣꯜꯂꯒ ꯍꯜꯂꯛꯇꯣꯏꯅꯣ? ꯋꯥꯍꯩ ꯐꯥꯕ꯫ ꯃꯤꯗꯤ ꯋꯥꯍꯩ ꯃꯌꯥꯝ ꯐꯥꯔ ꯍꯜꯂꯛꯅꯔꯕ ꯃꯥꯜꯂꯦꯗ꯫ ꯁꯤ ꯁꯤꯜꯁꯤꯂꯥ ꯍꯣꯏ ꯂꯣꯏ ꯂꯥꯛꯑꯦ꯫ ꯋꯥꯍꯩ ꯃꯌꯥꯝ꯫ ꯋꯥꯍꯩ ꯐꯥꯔꯤꯗꯣ꯫ ꯒꯤꯂꯥꯁ ꯑꯍꯨꯝ ꯃꯔꯤꯗꯤ ꯐꯥꯅꯤ ꯁꯤꯁꯦ꯫ ꯒꯤꯂꯥꯁ ꯑꯍꯨꯝ ꯃꯔꯤꯗꯤ ꯁꯨꯗꯧ ꯃꯥꯜꯂꯦ꯫ ꯁꯤꯅꯤ ꯃꯌꯥꯝ ꯋꯥꯍꯩ ꯐꯥꯔꯦ ꯇꯣ꯫ ꯂꯧꯕꯨꯛꯇ ꯇꯥꯟꯅ ꯇꯥꯟꯅ ꯐꯥꯕꯒꯤ ꯈꯨꯅꯨꯡꯉꯥꯏ ꯂꯩꯇ꯭ꯔꯦ ꯍꯥꯏꯔꯤꯕ꯫ ꯃꯌꯥꯝꯅ ꯃꯈꯣꯡꯅ ꯂꯧꯔꯤꯗ ꯁꯨꯔꯨ ꯁꯨꯔꯨ ꯅꯩꯔꯒꯅꯦ ꯄꯥꯏꯊꯔꯛꯄꯗ ꯂꯧꯔꯤ, ꯂꯧꯕꯨꯛ ꯏꯁꯤꯡ ꯑꯆꯧꯕꯗ ꯇꯥꯎꯊꯔꯛꯄꯗ ꯇꯥꯟꯅ ꯇꯥꯟꯅ ꯐꯥꯕ ꯄꯨꯡꯂꯨꯞ꯫ ꯅꯨꯡꯉꯥꯏꯕꯗꯤ ꯂꯣꯏꯔꯦ꯫ ꯋꯥꯍꯤ, ꯋꯥꯍꯤ, ꯋꯥꯍꯤꯁꯤꯗ꯫ ꯁꯤꯅ ꯑꯩꯈꯣꯏ ꯏꯃꯥꯟꯅꯕꯤꯒꯤ ꯂꯨꯗ ꯉꯥ ꯈꯔ ꯆꯪꯉꯝꯃꯦꯅ ꯆꯔꯥ ꯑꯃ ꯆꯥꯎ, ꯉꯧꯔꯒ ꯆꯥꯎ ꯄꯤꯔꯛꯄꯅꯤ꯫ ꯀꯔꯝꯕꯩꯅꯣ? ꯃꯨꯀꯥ ꯉꯥꯒꯗꯤ ꯆꯪꯖꯥꯠꯅꯤ ꯂꯨꯗ꯫